ꯁꯝꯂꯞꯅ ꯃꯤꯌꯥꯝꯗ ꯊꯝꯖꯒꯦ꯫ ꯅꯤꯡꯁꯤꯡꯕ ꯊꯣꯛꯇ꯭ꯔꯕ ꯃꯇꯝ ꯍꯥꯏꯕꯗꯤ ꯑꯩꯈꯣꯏꯅ ꯄꯣꯛꯇ꯭ꯔꯤꯉꯩꯒꯤ ꯃꯇꯝ, ꯏꯄꯥ ꯏꯄꯨꯁꯤꯡꯅ ꯑꯩꯈꯣꯏꯒꯤ ꯍꯤꯟꯗꯨ ꯍꯥꯏꯔꯤꯕ ꯖꯥꯇꯤꯁꯤ ꯑꯩꯈꯣꯏ ꯇꯉꯥꯏ ꯐꯗꯅ ꯃꯤ ꯁꯤꯕꯗ ꯄꯣꯠꯂꯣꯏꯕ ꯁꯤꯡ ꯆꯪꯕ, ꯁꯤꯒꯨꯝꯕ ꯂꯣꯏꯅ ꯂꯣꯏꯅꯅ ꯑꯩꯈꯣꯏꯒꯤ ꯃꯇꯝꯗꯨꯗ ꯒ꯭ꯌꯥꯁ ꯍꯧꯖꯤꯛ ꯊꯣꯛꯂꯛꯄꯅꯤ, ꯏꯂꯦꯛꯇ꯭ꯔꯤꯛ ꯊꯣꯛꯇ꯭ꯔꯤꯉꯩ ꯃꯇꯝꯗ ꯑꯩꯈꯣꯏꯅ ꯇꯥꯡꯉꯒ ꯍꯤꯡꯉꯛꯄꯁꯤ ꯑꯩꯈꯣꯏꯅ ꯉꯁꯤꯃꯛ ꯂꯩꯔꯤꯕ ꯑꯩꯈꯣꯏꯒꯤ ꯑꯀꯣꯏꯕꯗ ꯂꯩꯔꯤꯕ ꯆꯤꯡꯁꯥꯡꯁꯤꯡꯁꯤꯗ ꯑꯩꯈꯣꯏ ꯇꯥꯡꯉꯒ ꯍꯤꯡꯉꯛꯄꯅꯤ꯫ ꯁꯤꯃꯛꯅ ꯑꯩꯈꯣꯏꯅ ꯎꯃꯪꯕꯨ ꯀꯣꯛꯊꯣꯛꯑꯒ ꯌꯥꯟꯊꯠꯂꯒ ꯎꯃꯪꯕꯨ ꯃꯥꯡꯍꯜꯂꯛꯄꯗꯤ ꯅꯠꯇꯦ꯫ ꯁꯤꯒꯨꯝꯂꯕ ꯏꯄꯥ ꯏꯄꯨꯁꯤꯡꯒꯤ ꯃꯇꯝꯗꯒꯤ ꯍꯧꯅ ꯑꯩꯈꯣꯏꯅ ꯉꯥꯛꯇꯨꯅ ꯁꯦꯟꯗꯨꯅ ꯂꯥꯛꯂꯤꯕ ꯃꯐꯝꯁꯤꯡꯁꯤ ꯍꯧꯖꯤꯛꯁꯤ ꯃꯅꯤꯄꯨꯔꯒꯤ ꯍꯥꯏꯗꯤ ꯄ꯭ꯔꯤꯊꯤꯕꯤꯒꯤ ꯍꯥꯏꯇꯥꯔꯦ, ꯑꯣꯏꯔꯤꯕ ꯐꯤꯕꯝꯁꯤ ꯎꯃꯪ ꯀꯣꯛꯊꯣꯛꯄꯅ ꯑꯩꯈꯣꯏꯗ ꯅꯣꯡꯃ ꯅꯣꯡꯃꯒꯤ ꯊꯦꯡꯅꯔꯤꯕ ꯑꯏꯪ ꯑꯁꯥꯒꯤ ꯆꯥꯡ, ꯏꯁꯤꯡꯒꯤ ꯅꯣꯡꯖꯨ ꯅꯨꯡꯁꯥꯒꯤ ꯏꯁꯤꯡ ꯏꯆꯥꯎ ꯃꯌꯥꯝ ꯑꯃ ꯃꯥꯌꯣꯛꯅꯔꯤꯕ ꯄꯨꯝꯅꯃꯛꯁꯦ ꯎꯃꯪ ꯀꯣꯛꯊꯣꯛꯎꯕ ꯑꯣꯏꯕꯅ ꯃꯔꯝ ꯑꯣꯏꯔꯀꯥꯟꯗ ꯑꯩꯈꯣꯏꯗ ꯍꯦꯟꯅ ꯍꯦꯟꯅ ꯈꯨꯗꯣꯡꯊꯤꯕ ꯀꯌꯥ ꯑꯃ ꯃꯥꯌꯣꯛꯅꯔꯛꯏ꯫ ꯉꯁꯤꯃꯛ ꯑꯩꯈꯣꯏꯅ ꯌꯥꯝꯃꯁꯨ ꯌꯥꯝꯗ꯭ꯔꯕꯁꯨ ꯑꯩꯈꯣꯏꯒꯤ ꯑꯍꯜ ꯂꯃꯟꯁꯤꯡ, ꯏꯄꯥ ꯏꯄꯨꯁꯤꯡꯅ ꯉꯥꯛꯄꯤꯔꯝꯕ ꯑꯩꯈꯣꯏꯒꯤ ꯍꯥꯏꯔꯤꯕ ꯑꯩꯈꯣꯏꯗ ꯑꯣꯟꯁꯤꯜꯂꯤꯕ ꯆꯤꯡꯃꯥꯏꯁꯤꯡ, ꯁꯝꯅ ꯗꯣꯂꯥꯏꯊꯕꯤꯒꯤ ꯍꯦꯛ ꯕꯦꯔꯦꯖ ꯄ꯭ꯔꯣꯖꯦꯛ ꯂꯩꯔꯤꯕꯁꯤꯗꯒꯤꯅ ꯑꯗꯨꯝ ꯂꯥꯛꯑꯀꯥꯟꯗ ꯚꯤꯂꯦꯖ ꯅꯝꯕꯔ 10, ꯑꯩꯈꯣꯏ 10ꯒ 11ꯒ ꯇꯥꯏꯅꯔꯤꯕ, ꯍꯥꯏꯕꯗꯤ 11ꯒꯤ ꯑꯂꯨꯛꯀ ꯇꯥꯏꯅꯔꯤꯕꯁꯤꯡꯁꯤꯕꯨ ꯑꯩꯈꯣꯏꯅ ꯉꯥꯛ ꯁꯦꯜꯂꯒ ꯂꯥꯛꯏ꯫ ꯃꯅꯤꯡꯂꯣꯝꯗꯅ ꯑꯩꯈꯣꯏꯒꯤ ꯑꯍꯜꯂꯨꯛꯀꯤ ꯍꯥꯏꯔꯤꯕ ꯚꯤꯂꯦꯖ ꯅꯝꯕꯔ 11ꯒ 10ꯒ ꯇꯥꯏꯅꯔꯤꯕ ꯂꯣꯛꯈꯨꯠꯇꯒꯤ ꯂꯥꯛꯄꯗꯨꯅ ꯂꯩꯇꯥꯝꯄꯣꯛꯄꯤꯒꯤ ꯃꯈꯣꯏꯒꯤ ꯚꯤꯂꯦꯖꯀ ꯇꯥꯏꯅꯕ ꯆꯤꯡꯁꯥꯡꯁꯤꯕꯨ ꯑꯩꯈꯣꯏꯅ ꯉꯥꯛꯇꯨꯅ ꯂꯥꯛꯄꯅ ꯉꯁꯤ ꯌꯥꯝꯅ ꯌꯥꯝꯗꯕ, ꯌꯥꯝꯅ ꯌꯥꯝꯃꯒꯁꯨ ꯌꯥꯝꯅ ꯌꯥꯝꯗ꯭ꯔꯒꯁꯨ ꯇꯉꯥꯏ ꯐꯗꯅ ꯑꯁꯪ ꯑꯃꯥꯟ ꯈꯤꯇꯪ ꯍꯧꯕꯁꯤꯅ, ꯄꯥꯝꯕꯤ ꯈꯔ ꯍꯧꯕꯁꯤꯅ ꯃꯔꯝ ꯑꯣꯏꯔꯀꯥꯟꯗ ꯉꯁꯤ ꯑꯩꯈꯣꯏꯅ ꯁꯤꯗ ꯂꯧꯎ ꯁꯤꯡꯎ ꯇꯧꯕꯗ ꯑꯩꯈꯣꯏꯗ ꯑꯗꯨꯛ ꯍꯛꯅ ꯋꯥꯕꯒꯤ ꯑꯩꯈꯣꯏꯗ ꯃꯃꯤꯗꯤ ꯇꯥꯗ꯭ꯔꯤ꯫ ꯑꯗꯨꯕꯨ ꯃꯁꯤ ꯑꯩꯈꯣꯏꯅ ꯃꯇꯝ ꯆꯥꯅ ꯉꯥꯛ ꯁꯦꯜꯍꯧꯗ꯭ꯔꯕ, ꯁꯤꯅ ꯍꯦꯟꯖꯤꯟꯈ꯭ꯔꯒꯗꯤ ꯑꯩꯈꯣꯏꯒꯤꯁꯨ ꯃꯐꯝꯁꯤꯡꯁꯤ ꯀꯣꯛꯊꯣꯛꯈ꯭ꯔꯀꯥꯟꯗ ꯍꯦꯟꯅ ꯑꯋꯥꯕ ꯑꯗꯨ ꯃꯥꯌꯣꯛꯅꯔꯛꯀꯗꯕ ꯃꯔꯝꯅ ꯐꯣꯔꯦꯁ ꯀꯟꯕꯅ ꯑꯩꯈꯣꯏꯗ ꯀꯔꯤ ꯀꯥꯟꯅꯕ ꯄꯤꯒꯗꯣꯏꯅꯣ ꯍꯥꯏꯕꯗꯨ ꯑꯩꯒꯤ ꯃꯈꯥ ꯊꯪꯕ, ꯍꯥꯏꯗꯤ ꯑꯩꯈꯣꯏꯒꯤ ꯂꯦꯡꯕꯤꯔꯤꯕ ꯑꯩꯒꯤ ꯃꯈꯥ ꯇꯥꯅ ꯋꯥ ꯉꯥꯡꯕꯤꯒꯗꯕ ꯏꯀꯥꯏ ꯈꯨꯝꯅꯖꯔꯤꯕꯁꯤꯡꯗꯒꯤ ꯃꯗꯨ ꯇꯥꯕꯤꯒꯅꯤ꯫ ꯃꯔꯨꯑꯣꯏꯅ ꯌꯥꯝ ꯇꯉꯥꯏ ꯐꯗꯅ ꯑꯩꯈꯣꯏꯒꯤ ꯏꯄꯥ ꯏꯄꯨꯁꯤꯡꯅ ꯊꯝꯕꯤꯔꯝꯃꯤꯕ, ꯉꯥꯛ ꯁꯦꯟꯅꯒ ꯊꯝꯂꯝꯃꯤꯕ ꯑꯩꯈꯣꯏꯒꯤ ꯐꯣꯔꯦꯁꯠꯀꯤ ꯑꯦꯔꯤꯌꯥ, ꯑꯩꯈꯣꯏꯗ ꯆꯤꯡ ꯃꯃꯥꯏ ꯑꯣꯟꯁꯤꯜꯂꯤꯕ ꯄꯨꯝꯅꯃꯛꯁꯦ ꯍꯥꯟꯅꯗꯒꯤꯁꯨ ꯉꯥꯛꯇꯨꯅ ꯂꯥꯛꯏ꯫ ꯉꯁꯤ ꯍꯥꯏꯔꯤꯕ ꯅꯨꯃꯤꯠꯁꯤꯗꯒꯤ ꯍꯦꯟꯅ ꯑꯀꯟꯕ ꯐꯤꯔꯦꯞ ꯂꯧꯔꯒ ꯑꯗꯣ ꯑꯩꯈꯣꯏ ꯄꯨꯝꯅꯃꯛꯅ ꯂꯧꯔꯒꯅꯤ ꯍꯥꯏꯕ ꯋꯥꯔꯦꯞꯇꯨꯃ ꯑꯩꯈꯣꯏ ꯄꯨꯟꯅ ꯊꯝꯃꯤꯟꯅꯁꯤ꯫ ꯂꯣꯏꯅ ꯂꯣꯏꯅꯅ ꯍꯥꯏꯔꯤꯕ ꯉꯥꯛ ꯁꯦꯟꯒꯗꯕ ꯃꯐꯝꯁꯤꯡꯁꯦ ꯑꯩꯈꯣꯏꯅ ꯑꯊꯨꯕ ꯃꯇꯝꯗ ꯑꯩꯈꯣꯏꯒꯤ ꯄꯣꯁꯇꯔꯅꯆꯤꯡꯕ ꯊꯦꯠꯆꯤꯜꯂ, ꯁꯥꯏꯟ ꯕꯣꯔꯗ ꯊꯦꯠꯂꯒ ꯃꯐꯝꯁꯤꯗ ꯑꯩꯈꯣꯏꯅ ꯑꯇꯣꯞꯄꯁꯤꯡꯅ ꯁꯤꯡꯌꯥꯟ ꯎꯌꯥꯟ ꯇꯧꯕ, ꯁꯥ ꯇꯥꯟꯕ, ꯂꯥꯃꯩ ꯊꯥꯕ, ꯂꯩꯕꯥꯛ ꯀꯣꯠꯄꯅꯆꯤꯡꯕ ꯑꯃꯠꯇ ꯇꯧꯕ ꯌꯥꯔꯣꯏ ꯍꯥꯏꯕ ꯑꯀꯟꯕ ꯑꯊꯤꯡꯕꯗꯣ ꯉꯁꯤꯗꯒꯤ ꯑꯃꯨꯛ ꯍꯦꯟꯅ ꯑꯗꯨꯒꯨꯝꯕ ꯑꯊꯤꯡꯕꯗꯣ ꯊꯝꯃꯤꯟꯅꯁꯤ ꯍꯥꯏꯕꯅꯤ ꯑꯩꯅ ꯃꯌꯥꯝꯗ ꯊꯝꯖꯔꯤꯁꯦ꯫ ꯑꯁꯤꯒꯤ ꯃꯔꯨꯑꯣꯏꯕ ꯃꯤꯐꯝꯗꯤ ꯁꯤꯅꯤ꯫ ꯂꯣꯏꯅ ꯂꯣꯏꯅꯅ ꯃꯈꯥ ꯇꯥꯅ ꯌꯥꯝꯅ ꯁꯥꯡꯅ ꯉꯥꯡꯗ꯭ꯔꯒꯁꯨ ꯑꯃꯨꯛ ꯍꯟꯅ ꯍꯥꯏꯖꯔꯕꯗ, ꯑꯩꯈꯣꯏꯒꯤ ꯑꯍꯜ ꯂꯃꯟꯁꯤꯡꯅ ꯄꯥꯔꯤ ꯄꯨꯔꯤꯒꯤ ꯍꯥꯛꯇꯛꯇꯒꯤ ꯉꯥꯛ ꯁꯦꯟꯗꯨꯅ ꯊꯝꯂꯕ ꯑꯩꯈꯣꯏꯒꯤ ꯐꯣꯔꯦꯁꯠꯀꯤ ꯑꯦꯔꯤꯌꯥꯁꯤ ꯑꯩꯈꯣꯏ ꯃꯌꯥꯝ ꯁꯨꯡꯁꯣꯏ ꯁꯣꯏꯗꯅ ꯉꯥꯛꯃꯤꯟꯅꯔꯁꯤ ꯍꯥꯏꯕ ꯋꯥꯐꯝꯁꯤ ꯊꯝꯖꯔꯒ ꯄꯨꯝꯅꯃꯛꯄꯨ ꯀꯣꯛ ꯅꯣꯟꯖꯔꯤ꯫ ꯊꯥꯒꯠꯆꯔꯤ, ꯏꯌꯥꯝꯕ ꯅꯥꯒꯦꯁꯣꯔ, ꯃꯔꯤꯛ ꯆꯨꯝꯕ ꯋꯥꯐꯝ ꯊꯝꯕꯤꯔꯝꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯃꯊꯪ ꯑꯁꯤꯗꯤ ꯑꯩꯈꯣꯏꯒꯤ ꯍꯔꯥꯎꯔꯣꯛꯇꯒꯤ ꯂꯦꯡꯕꯤꯔꯛꯄ ꯉꯁꯤꯒꯤ ꯄ꯭ꯔꯁꯤꯗꯦꯟꯠ ꯃꯦꯝꯕꯔ ꯑꯣꯏꯅꯁꯨ ꯂꯦꯡꯁꯤꯟꯕꯤꯔꯤꯕ ꯑꯩꯈꯣꯏꯒꯤ ꯏꯌꯥꯝꯕ ꯐꯨꯂꯤꯟꯗ꯭ꯔꯣꯅ ꯉꯁꯤꯒꯤ ꯑꯦꯋꯥꯔꯅꯦꯁ ꯄ꯭ꯔꯣꯒ꯭ꯔꯥꯝ ꯑꯁꯤꯒ ꯃꯔꯤ ꯂꯩꯅꯕ ꯃꯤꯠ ꯅꯥꯀꯣꯡ ꯑꯣꯏꯕ ꯌꯥꯕ, ꯋꯥꯈꯜ ꯂꯧꯁꯤꯡ ꯑꯣꯏꯕ ꯌꯥꯕ ꯋꯥꯐꯝ ꯈꯔꯇꯪ ꯊꯝꯕꯤꯔꯅꯕ ꯅꯧꯂꯨꯛꯅ ꯍꯪꯒꯠꯆꯔꯤ꯫ ꯉꯁꯤꯒꯤ ꯑꯁꯤꯒꯨꯝꯂꯕ ꯅꯨꯡꯉꯥꯏ ꯌꯥꯏꯐꯔꯕ ꯄꯨꯡꯐꯝꯒꯤ ꯑꯌꯨꯛꯀꯤ ꯑꯉꯟꯕ ꯃꯇꯝ ꯑꯁꯤꯗ ꯄꯨꯈꯥꯎ ꯅꯥꯔꯨꯛꯀꯤ ꯀꯝꯃꯨꯅꯤꯇꯤ ꯍꯣꯜꯁꯤꯗ ꯋꯥꯟ ꯗꯦ ꯑꯦꯋꯥꯔꯅꯦꯁ ꯄ꯭ꯔꯣꯒ꯭ꯔꯥꯝ ꯐꯣꯔꯦꯁꯠꯀꯤ ꯃꯇꯥꯡꯗ ꯑꯃꯈꯛ ꯄꯥꯡꯊꯣꯛꯆꯕ, ꯃꯁꯤꯒꯤꯗꯃꯛꯇ ꯉꯁꯤꯒꯤ ꯑꯁꯤꯒꯨꯝꯂꯕ ꯐꯪꯁꯟ ꯑꯁꯤꯒꯤꯗꯃꯛꯇ ꯁꯚꯥꯄꯇꯤꯒꯤ ꯇꯥꯡꯕꯟꯗ ꯂꯦꯡꯁꯤꯟꯕꯤꯕ ꯑꯍꯜ ꯏꯕꯨꯡꯉꯣ ꯑꯃꯗꯤ ꯉꯁꯤꯒꯤ ꯑꯩꯒ ꯂꯥꯛꯃꯤꯟꯅꯔꯤꯕ ꯐꯣꯔꯦꯁꯠꯀꯤ ꯁꯥꯏꯀꯨꯜ ꯔꯦꯟꯖꯀꯤ RO ꯑꯩꯈꯣꯏꯒꯤ ꯁꯥꯔ ꯑꯁꯂꯝ ꯈꯥꯟ, ꯂꯣꯏꯅꯅ ꯂꯦꯡꯕꯤꯔꯛꯂꯤꯕ ꯑꯩꯈꯣꯏ ꯐꯝꯕꯤꯔꯤꯕ ꯗꯥꯏꯁꯇ ꯐꯝꯕꯤꯔꯤꯕꯁꯤꯡ ꯑꯍꯥꯟꯕꯃꯛꯇꯗꯤ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯑꯁꯨꯝꯂꯕ ꯄꯨꯀꯥꯎ ꯅꯍꯥꯔꯨꯞꯇ ꯁꯤꯜꯂꯤꯕ ꯑꯁꯤꯗ ꯏꯔꯩꯀꯥꯏ ꯏꯔꯝꯗꯝꯁꯤꯒꯤ ꯅꯨꯡꯁꯤꯖꯔꯕ ꯏꯃꯥ ꯏꯕꯦꯟꯁꯤꯡ, ꯑꯍꯜ ꯂꯃꯟꯁꯤꯡ, ꯃꯔꯨꯞ ꯃꯄꯥꯡꯁꯤꯡ, ꯈ꯭ꯋꯥꯏ ꯈꯤꯕꯤꯛꯄꯨꯁꯨ ꯑꯁꯤꯒꯨꯝꯂꯕ ꯑꯦꯋꯥꯔꯅꯦꯁ ꯄ꯭ꯔꯣꯒ꯭ꯔꯥꯝ ꯑꯁꯤꯗ ꯌꯥꯝꯅ ꯊꯋꯥꯏ ꯌꯥꯎꯅ ꯄꯨꯛꯅꯤꯡꯒꯤ ꯋꯥꯈꯜ ꯌꯥꯝꯅ ꯏꯪꯅ ꯆꯤꯛꯅ ꯂꯩꯇꯥꯅ ꯑꯁꯤꯒꯨꯝꯕ ꯑꯦꯋꯥꯔꯅꯦꯁ ꯄ꯭ꯔꯣꯒ꯭ꯔꯥꯝ ꯑꯁꯤ ꯇꯥꯗꯕ ꯌꯥꯗꯦ, ꯈꯪꯃꯤꯟꯅꯗꯕ ꯌꯥꯗꯦ ꯍꯥꯏꯅ ꯂꯦꯡꯕꯤꯔꯛꯂꯤꯕ ꯈꯨꯗꯤꯡꯃꯛꯄꯨꯁꯨ ꯏꯔꯩꯀꯥꯏ ꯏꯔꯝꯗꯝ ꯍꯔꯥꯎꯔꯣꯛꯇꯒꯤ ꯂꯥꯛꯆꯔꯤꯕ ꯍꯔꯥꯎꯔꯣꯛꯀꯤ ꯚꯤꯂꯦꯖ ꯑꯣꯊꯣꯔꯤꯇꯤꯒꯤ ꯁꯦꯀ꯭ꯔꯦꯇꯔꯤ ꯑꯣꯏꯖꯔꯤꯕ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯃꯈꯣꯏꯅ ꯈꯪꯖꯒꯗꯕꯅꯦꯕ꯫ ꯑꯩꯅ ꯃꯍꯨꯠ ꯁꯤꯜꯂꯒ ꯍꯥꯠꯄ ꯌꯥꯄꯣꯠꯇꯦ ꯍꯥꯏꯕ꯫ ꯑꯗꯨꯅ ꯑꯩꯅ ꯏꯄꯥꯗ ꯏꯃꯥꯗ ꯑꯩꯅ ꯖꯒꯥꯁꯦ ꯑꯩꯅ ꯀꯣꯚꯔ ꯇꯧꯔꯒꯦ, ꯑꯩꯒꯤ ꯄꯤꯌꯨ ꯍꯥꯏ ꯀꯥꯟꯗ ꯑꯩꯅ ꯔꯥꯏꯠꯇꯨ ꯈꯪꯅ ꯍꯥꯏꯔꯒꯗꯤ ꯏꯄꯥꯗꯨꯅ ꯄꯤꯔꯛꯀꯅꯤ꯫ ꯑꯗꯨꯒ ꯑꯩꯅ ꯔꯥꯏꯠꯇꯨ ꯈꯪꯗꯕ ꯑꯣꯏꯇꯥꯔꯗꯤ ꯃꯄꯥꯗꯨꯅ ꯃꯇꯝ ꯈꯔꯗꯤ ꯅꯝꯖꯜ ꯂꯩꯅꯤ ꯍꯥꯏꯕ꯫ ꯑꯗꯨꯒꯨꯝꯕꯅꯦ ꯍꯥꯏꯕꯅꯦ ꯑꯩꯅ ꯍꯥꯏꯕꯗꯤ꯫ ꯑꯩꯈꯣꯏ ꯈꯨꯗꯤꯡꯃꯛꯅ ꯗꯔꯕꯥꯔ ꯔꯤꯖꯣꯂꯨꯁꯟꯗ ꯌꯥꯎꯔꯤꯕ ꯔꯥꯏꯠꯁꯦ ꯑꯩꯈꯣꯏ ꯄꯨꯟꯅ ꯈꯪꯃꯤꯟꯅꯒꯗꯕꯅꯦꯕ꯫ ꯗꯔꯕꯥꯔ ꯔꯤꯖꯣꯂꯨꯁꯟꯁꯤ ꯂꯩꯗꯤ ꯂꯩꯔꯝꯃꯤ, ꯃꯌꯦꯛ ꯁꯨꯒꯥꯏꯅ ꯌꯥꯎꯗꯤ ꯈꯪꯗꯦꯕ꯫ ꯑꯗꯨ ꯂꯩꯔꯝꯕꯗꯨ ꯅꯠꯇ꯭ꯔꯣ ꯑꯩꯈꯣꯏ ꯈꯨꯟꯁꯤꯡꯅ ꯌꯥꯅꯔꯝꯃꯤꯁꯤ? ꯑꯗꯨꯒ ꯃꯥꯒꯤ ꯔꯤꯐꯔꯦꯟꯁꯇꯨ ꯄꯨꯊꯣꯔꯛꯑꯣ ꯍꯥꯏꯗꯤ ꯔꯤꯐꯔꯦꯟꯁꯇꯨ ꯂꯩ, ꯀꯗꯥꯏ ꯀꯗꯥꯏꯅꯣ ꯃꯥꯡꯍꯟꯗꯦ꯫ ꯆꯍꯤ 60 70ꯁꯨꯝꯅ ꯀꯣꯅꯨꯡꯗꯁꯨ ꯂꯩꯇꯦ, ꯐꯣꯔꯦꯁꯇꯁꯨ ꯂꯩꯇꯦ, ꯁ꯭ꯇꯦꯠ ꯑꯥꯔꯀꯥꯏꯚꯇꯁꯨ ꯂꯩꯇꯦ, ꯑꯗꯨꯒ ꯃꯅꯤꯄꯨꯔ ꯑꯦꯁꯦꯝꯕ꯭ꯂꯤ ꯁꯦꯀ꯭ꯔꯦꯇꯔꯤꯁꯨ ꯂꯩꯇꯦ, ꯂꯥꯏꯕ꯭ꯔꯦꯔꯤ ꯑꯃ ꯂꯩꯌꯦꯕ ꯁꯦꯀ꯭ꯔꯦꯇꯔꯤꯁꯨ꯫ ꯃꯁꯤ ꯀꯅꯥꯅ ꯃꯥꯡꯍꯜꯂꯤꯒꯦ? ꯃꯥꯡꯍꯟꯕ ꯑꯃ ꯂꯩꯌꯦ꯫ ꯑꯗꯨꯅꯗꯤ ꯑꯩꯈꯣꯏ ꯃꯤꯄꯨꯝ ꯈꯨꯗꯤꯡꯃꯛꯅ ꯁꯤꯒꯤ ꯑꯩꯈꯣꯏꯒꯤ ꯁ꯭ꯇꯦꯠ ꯑꯥꯔꯀꯥꯏꯚꯇꯒꯤ ꯑꯩꯅ ꯗꯣꯅꯦꯠ ꯇꯧꯖꯔꯤꯕ ꯄꯣꯠꯁꯦ ꯂꯧꯕꯤꯌꯣꯕ, ꯄꯥꯏꯕꯤꯔꯣꯕ꯫ ꯁꯔꯀꯥꯔꯒꯤꯅꯦ ꯊꯝꯃꯤꯕ ꯄꯣꯠ ꯃꯐꯝꯁꯤꯗꯗꯤ ꯑꯗꯨꯝ ꯁꯛꯂꯒ ꯃꯥꯡꯍꯟꯕ ꯂꯩꯔꯦꯁꯦ ꯑꯩꯈꯣꯏ ꯈꯪꯕꯤꯔꯣ꯫ ꯑꯩꯈꯣꯏꯒꯤ ꯔꯥꯏꯠꯇꯨ ꯇꯥꯜꯂꯛꯇꯅꯕꯒꯤꯗꯃꯛꯇ ꯑꯩꯈꯣꯏꯒꯤ ꯔꯤꯐꯔꯦꯟꯁꯇꯨ ꯃꯥꯡꯍꯟꯕꯒꯤ ꯋꯥꯅꯦ ꯍꯥꯏꯕ꯫ ꯑꯗꯨꯗꯗꯤ ꯔꯤꯐꯔꯦꯟꯁꯇꯨ ꯀꯣꯅꯨꯡꯗ ꯂꯩꯇꯕꯤ ꯀꯔꯤ ꯃꯔꯝ ꯀꯩꯒꯤꯅꯣ? ꯑꯗꯨ ꯀꯣꯅꯨꯡꯗ ꯑꯩꯅ ꯑꯃꯨꯛ ꯊꯝꯖꯤꯜꯂꯤꯅꯦꯕ, ꯁꯤ ꯃꯥꯡꯍꯟꯕꯤꯅꯣꯅ꯫ ꯍꯥꯏꯔꯤꯕ ꯄꯥꯏꯔꯤꯕ ꯅꯨꯄꯥ ꯑꯗꯨꯅ ꯄꯥꯏꯔ ꯃꯇꯨꯡꯗ ꯑꯃꯃꯨꯛ ꯁꯤꯟꯅꯔꯀꯥꯟꯗ ꯑꯃꯗꯨ ꯁꯤꯟꯅꯕ ꯑꯃꯗꯨꯅ ꯑꯃꯨꯛ ꯃꯥꯡꯍꯟꯈ꯭ꯔꯅꯦꯕ꯫ ꯀꯣꯅꯨꯡꯗ ꯂꯩꯕꯁꯤ ꯎꯕꯤꯔꯣꯅꯨ꯫ ꯑꯩꯈꯣꯏ ꯄ꯭ꯔꯖꯥ ꯑꯩꯈꯣꯏ ꯄꯨꯝꯅꯃꯛꯁꯤ ꯒ꯭ꯌꯥꯟ ꯇꯥꯃꯤꯟꯅꯁꯦ꯫ ꯑꯗꯨꯅ ꯑꯩꯈꯣꯏꯒꯤ ꯔꯥꯏꯠ ꯑꯩꯈꯣꯏꯅ ꯈꯪꯃꯤꯟꯅꯒꯗꯕꯅꯤ꯫ ꯑꯗꯨꯅ ꯑꯩꯈꯣꯏ ꯎ ꯋꯥ ꯌꯣꯛꯈꯠꯄꯁꯦ ꯑꯩꯈꯣꯏꯅ ꯁꯤꯗꯤ ꯐꯣꯔꯦꯁꯀꯤ ꯖꯒꯥꯅꯤ ꯍꯥꯏꯅ ꯑꯩꯈꯣꯏ ꯄꯨꯔꯥ ꯌꯥꯟꯊꯠꯂꯦ꯫ ꯇꯧꯅꯔꯤꯕ ꯃꯐꯝꯁꯤꯡꯁꯦ ꯑꯩꯈꯣꯏꯅ ꯈꯨꯟꯖꯤꯡ ꯆꯥꯔꯤꯕ ꯁꯤꯕꯣꯛꯅꯤ, ꯁꯤꯅ ꯐꯣꯔꯦꯁꯀꯤ ꯖꯒꯥꯅꯤ ꯍꯥꯏꯅ ꯄꯨꯡꯌꯥꯟ ꯌꯥꯟꯊꯠꯅꯔꯦ꯫ ꯑꯗꯣ ꯑꯩꯈꯣꯏꯒꯤ ꯑꯦꯔꯤꯌꯥ ꯖꯒꯥꯁꯤꯡꯁꯦ ꯑꯩꯈꯣꯏꯅ ꯐꯖꯅ ꯀꯣꯜꯂꯒ ꯐꯣꯔꯦꯁ ꯍꯥꯏꯕꯗꯣ ꯑꯩꯈꯣꯏꯒꯤꯅꯤ꯫ ꯑꯗꯨꯅ ꯎ ꯋꯥ ꯌꯣꯛꯈꯠꯂꯀꯥꯟꯗ ꯀꯥꯟꯅꯗꯣꯏꯁꯤ ꯀꯅꯥꯅꯣ? ꯄꯨꯀꯥꯎ ꯅꯍꯥꯔꯨꯞꯅ ꯀꯥꯟꯅꯗꯣꯏꯅꯦꯕ꯫ ꯁꯤ ꯀꯅꯥ ꯂꯥꯛꯑꯒ ꯂꯧꯒꯗꯕꯁꯨ ꯅꯠꯇꯦꯕ꯫ ꯑꯗꯨꯅ ꯑꯩꯈꯣꯏ ꯍꯔꯥꯎꯇ ꯌꯣꯛꯈꯠꯆꯕ ꯄꯣꯠꯇꯨꯅ ꯑꯩꯈꯣꯏꯅ ꯉꯁꯤ ꯑꯩꯈꯣꯏ ꯀꯥꯟꯅꯖꯔꯤꯑꯕ꯫ ꯀꯥꯟꯅꯔꯤꯕ ꯄꯣꯠꯇꯨꯅ ꯄ꯭ꯔꯖꯥꯁꯤꯡꯁꯤ ꯒ꯭ꯌꯥꯟ ꯇꯥꯔꯛꯑꯦ꯫ ꯎ ꯋꯥ ꯌꯣꯛꯈꯠꯄꯒꯤꯗꯃꯛꯇ ꯎ ꯌꯥꯟꯅꯕꯒꯤ ꯋꯥꯔꯤ ꯑꯝꯇ ꯍꯧꯗꯣꯛꯇꯦꯕ꯫ ꯁꯣꯝꯗꯒꯤ ꯍꯥꯀꯨꯝ ꯆꯍꯤꯁꯦ ꯑꯁ ꯅꯣꯏꯒꯤ ꯀꯨꯟꯖꯤꯡꯗꯨ ꯐꯖꯔꯦꯅ ꯁꯤꯡꯗꯨ ꯌꯥꯟꯒꯦ ꯌꯥꯟꯒꯦ ꯌꯥꯝ ꯂꯥꯛꯑꯦꯕ꯫ ꯑꯗꯣ ꯑꯩꯈꯣꯏꯅ ꯌꯣꯟꯗꯦꯕ꯫ ꯉꯁꯥꯏꯒꯤ ꯍꯥꯏꯔꯤꯕ ꯄꯣꯠꯁꯦ, ꯉꯁꯥꯏꯒꯤ ꯎꯗꯨꯅ ꯑꯩꯈꯣꯏꯗ ꯀꯥꯟꯅꯔꯤꯕ ꯄꯣꯠꯇꯣ, ꯑꯗꯨ ꯑꯩꯈꯣꯏ ꯍꯔꯥꯎꯇ ꯂꯩꯕ ꯄ꯭ꯔꯖꯥ ꯄꯨꯝꯅꯃꯛꯇꯤ ꯂꯣꯏ ꯈꯪꯈ꯭ꯔꯦ꯫ ꯑꯗꯨꯅ ꯄ꯭ꯔꯖꯥꯁꯤꯡꯁꯤ ꯑꯩꯈꯣꯏ ꯅꯣꯂꯦꯖ ꯑꯣꯏꯃꯤꯅ ꯁꯤ ꯆꯍꯤ ꯃꯆꯥ ꯃꯆꯥ ꯉꯥꯛꯇ ꯉꯥꯏꯁꯤꯁꯦ, ꯆꯍꯤ ꯑꯃꯅꯤ ꯍꯥꯏꯗꯠꯂꯒ ꯌꯥꯟꯈꯤꯕ ꯉꯥꯛꯇ ꯃꯥꯜꯂꯤ꯫ ꯑꯗꯨꯅ ꯃꯁꯤ ꯁꯨꯝ ꯌꯣꯛꯈꯠꯂꯒ ꯊꯝꯕꯤꯔꯣ, ꯑꯗꯨꯒ ꯐꯣꯔꯦꯁꯇ ꯖꯣꯏꯟ ꯐꯣꯔꯦꯁ ꯃꯦꯅꯦꯖꯃꯦꯟ ꯑꯃ ꯔꯦꯖꯤꯁꯇꯥꯔ ꯇꯧꯕꯤꯔꯣ, ꯑꯗꯨꯒ ꯃꯇꯦꯛ ꯃꯇꯦꯛ ꯎ ꯄ꯭ꯂꯥꯟꯇꯦꯁꯟꯒꯤ ꯑꯆꯧ ꯑꯆꯧꯕ ꯃꯃꯜ ꯅꯥꯏꯕꯗꯨ ꯊꯥꯕꯤꯔꯒ ꯑꯃꯨꯛꯇꯗꯤ ꯑꯩꯈꯣꯏ ꯄꯨꯝꯅꯃꯛ ꯆꯥꯎꯈꯠꯃꯤꯟꯅꯕ ꯅꯨꯡꯉꯥꯏꯕ ꯌꯥꯏꯐꯕꯗꯨ ꯑꯣꯏꯃꯤꯟꯅꯁꯤ ꯍꯥꯏꯔꯒ ꯊꯝꯖꯔꯒꯦ ꯃꯇꯥꯡꯁꯤꯗ꯫ ꯌꯥꯅꯤꯡꯗꯦ! ꯌꯥꯅꯤꯡꯗꯦ!